ꯅꯣꯃꯥ, ꯅꯪꯒꯤ ꯅꯨꯄꯥꯗꯣ ꯀꯥꯏꯗꯩꯅꯣ? ꯀꯣꯔꯤꯌꯥꯗꯒꯤ꯫ ꯑꯩ ꯆꯦꯜꯂꯨꯔꯦ, ꯑꯩ ꯍꯜꯂꯛꯑꯦ, ꯏꯆꯥ ꯑꯃ ꯄꯣꯛꯑꯦ, ꯌꯥꯔꯦ, ꯂꯣꯏꯔꯦ꯫ सिस्टर, कैसे हैं आप? मैं ठीक हूँ। Very nice, very nice. ꯅꯨꯡꯁꯤ ꯂꯥꯏꯔꯦꯝꯕꯤ ꯅꯝꯕ ꯀꯌꯥꯝ ꯂꯣꯏꯔꯒꯦ? ꯑꯣ, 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 ꯅꯨꯡꯁꯤ ꯂꯥꯏꯔꯦꯝꯕꯤ ꯅꯝꯕ ꯂꯣꯏꯗ꯭ꯔꯤꯌꯦ꯫ ꯉꯁꯤ ꯀꯥꯏ ꯀꯥꯏꯗ ꯊꯥꯕꯜ ꯂꯩꯒꯦ? ꯆꯣꯡꯕ ꯂꯥꯛꯀꯦ꯫ ꯑꯗꯨꯗ, ꯑꯗꯨ ꯃꯃꯥꯡꯗ ꯑꯩꯈꯣꯏ ꯂꯩꯍꯧꯕ꯭ꯔꯥ? ꯆꯤꯡꯃꯩꯔꯣꯡꯗꯁꯨ? ꯆꯤꯡꯃꯩꯔꯣꯡ ꯑꯩ ꯎꯔꯛꯇꯦ, ꯒꯥꯔꯤ ꯊꯧ ꯂꯥꯛꯑꯦ꯫ ꯃꯃꯥꯡꯗ, ꯅꯛꯑꯦꯅꯦ꯫ ꯑꯇꯩ ꯀꯩꯀꯩ ꯂꯝ ꯂꯩꯖꯥꯠꯅꯣ? ꯍꯦꯄꯤ ꯍꯣꯂꯤ, ꯀꯤꯔꯟ ꯅꯤꯡꯊꯧꯖꯝ꯫ ꯅꯤꯡꯊꯧꯈꯣꯡꯗ ꯂꯩꯌꯦ꯫ ꯑꯣ, ꯅꯤꯡꯊꯧꯈꯣꯡꯗ꯫ ꯊꯥꯡꯃꯩꯕꯟꯗ, ꯊꯥꯡꯃꯩꯕꯟꯁꯨ ꯅꯨꯡꯉꯥꯏꯕꯅꯦ, ꯀꯩꯅꯣꯗꯤ꯫ ꯃꯣꯏ ꯒ꯭ꯔꯥꯎꯟꯗ ꯑꯗꯨ ꯏꯐꯨꯟꯗꯤ ꯌꯥꯝ ꯊꯣꯛꯄ꯫ ꯀꯣꯛ ꯉꯥꯎꯒꯦ ꯇꯧꯋꯦ꯫ ꯀꯩꯅꯣ ꯍꯣꯏ ꯂꯥꯛꯈꯤꯔꯣꯏꯗ꯭ꯔꯣ? ꯔꯣꯕꯤꯟ ꯍꯣꯏ꯫ ꯂꯝꯕꯤꯗ꯫ ꯃꯥ ꯉꯁꯥꯏꯗꯩ ꯂꯩꯔꯛꯏꯁꯦ ꯀꯨꯏꯔꯕꯅꯦ꯫ ꯍꯦꯄꯤ ꯍꯣꯂꯤ ꯆꯦ ꯁꯣꯃꯥ꯫ ꯔꯤꯜ ꯐꯖꯕꯗꯤ, ꯑꯣ, ꯑꯁ, ꯍꯥꯏꯕ ꯑꯩ ꯊꯣꯛꯇ꯭ꯔꯦ꯫ ꯅꯪ ꯀꯩ ꯆꯥꯏꯅꯣ? ꯑꯁ, ꯂꯣꯏꯔꯦ, ꯉꯥꯁꯦ ꯀꯂꯔ ꯁꯥꯟꯅ ꯂꯩꯔꯦ꯫ ꯄꯥꯄꯔ ꯆꯥꯒꯦꯔꯣ? ꯚꯦꯅꯁ ꯅꯤꯡꯊꯧꯖꯝ꯫ ꯍꯥꯏ, ꯚꯦꯅꯁ꯫ ꯆꯣꯡꯗꯣꯏꯅꯦ, ꯄꯥꯏꯁꯤꯜꯂꯛꯑꯣ꯫ ꯍꯦꯄꯤ ꯌꯥꯎꯁꯪ꯫ ꯅꯣꯡꯃꯩꯕꯨꯡꯗ ꯂꯩꯌꯦ꯫ ꯅꯣꯡꯃꯩꯕꯨꯡꯒꯤ ꯄꯨꯡꯗꯔꯣ ꯂꯩꯔꯤꯁꯦ? ꯍꯦꯄꯤ ꯌꯥꯎꯁꯪ, ꯍꯦꯄꯤ ꯌꯥꯎꯁꯪ꯫ ꯑꯁꯤꯒꯤ ꯅꯥꯔꯤꯕ ꯃꯥꯅꯤꯁꯦ꯫ ꯔꯝꯒꯨꯝꯕ ꯀꯩꯅꯣꯒꯨꯝꯕ ꯍꯥꯏꯖꯤꯜꯂ ꯇꯥꯔꯁꯨ ꯌꯥꯏ꯫ Forever soulmates. ꯊꯥꯕꯜꯂꯣ ꯉꯁꯤꯁꯦ? ꯈꯪꯗꯤꯌꯦ꯫ ꯂꯥꯏꯠ ꯌꯥꯝ ꯐꯖꯕ ꯃꯐꯝꯗ, ꯏꯐꯨꯟ ꯊꯥꯡꯗꯕ ꯃꯐꯝꯗ ꯆꯣꯡꯉꯨꯒꯦ꯫ ꯑꯔꯥꯄꯇꯤꯗ꯫ ꯕꯤꯁꯅꯨꯄꯨꯔꯗ ꯂꯥꯛꯑꯣ꯫ ꯑꯅꯨ ꯁꯔꯃ꯫ ꯍꯥꯏ ꯑꯅꯨ, ꯍꯦꯄꯤ ꯌꯥꯎꯁꯪ꯫ ꯅꯪ ꯀꯩ ꯆꯥꯏꯅꯣ ꯃꯧꯔꯤꯅ? ꯍꯥ? ꯀꯔꯤ? ꯍꯥ? ꯍꯥꯎꯕ꯭ꯔꯥ? ꯑꯣ, ꯃꯁꯔꯨꯝꯒ ꯆꯤꯀꯟꯒ꯫ ꯌꯥꯔꯦ꯫ ꯑꯣꯀꯦ꯫ ꯃꯃꯥ ꯆꯞ ꯃꯥꯟꯅꯩ꯫ ꯃꯥ ꯂꯥꯏꯚ ꯇꯧꯔꯤ꯫ ꯂꯥꯏꯚ ꯇꯧꯕ꯭ꯔꯥ? ꯇꯧꯋꯦ꯫ ꯀꯩꯝ ꯇꯥꯔꯣꯏ꯫ ꯀꯩꯅꯣ ꯆꯞ ꯃꯥꯟꯅꯩ꯫ ꯃꯩꯗ ꯑꯅꯛ ꯑꯅꯛꯄ ꯌꯥꯝ ꯂꯩꯔꯦ꯫ ꯆꯞ ꯃꯥꯟꯅꯩ ꯀꯩꯅꯣ꯫ ꯆꯞ ꯃꯥꯟꯅꯩꯌꯦ꯫ ꯃꯥ ꯌꯥꯝ ꯆꯤꯛꯄꯅꯦ ꯍꯥꯏ꯫ ꯆꯠꯂꯨꯔꯕꯣ? ꯆꯠꯇꯦ꯫ ꯌꯥꯔꯣꯏꯅꯦ, ꯀꯥꯟꯅꯗ꯭ꯔꯦ꯫ ꯂꯥꯏꯚꯇ ꯃꯤ ꯋꯥ ꯉꯥꯡꯅꯔꯦꯀꯣ꯫ ꯐꯣꯟ ꯇꯧ, ꯃꯃꯥꯗ ꯐꯣꯟ ꯇꯧ꯫ ꯂꯥꯏꯚꯇꯅꯦ ꯃꯅꯤꯡꯗ ꯃꯤ ꯋꯥ ꯉꯥꯡꯅꯔꯦꯀꯣ ꯕꯦꯛꯒ꯭ꯔꯥꯎꯟꯗ꯫ ꯅꯃꯤꯡ ꯅꯃꯤꯡ ꯇꯥꯕ ꯌꯥꯎꯔꯗꯤ ꯑꯩ ꯈꯪꯗꯦ꯫ ꯃꯤꯡ ꯍꯥꯏ꯫ ꯃꯤꯡ ꯍꯥꯏꯒꯅꯣ꯫ ꯁꯝꯁꯨ ꯂꯣꯏꯔꯦ꯫ ꯃꯥꯏꯁꯨ ꯂꯣꯏꯔꯦ꯫ ꯃꯔꯨ ꯀꯟꯒꯦ꯫ I'm eating chicken and mushroom. Some coconut water. ꯑꯗꯨ ꯌꯥꯔꯦꯀꯣ꯫ ꯄꯣꯔꯣꯝꯄꯥꯠꯅꯁꯨ ꯇꯝꯄꯥꯛꯇ ꯂꯩꯌꯦ, ꯂꯥꯛꯑꯣ꯫ ꯄꯣꯔꯣꯝꯄꯥꯠꯇ꯫ ꯀꯩꯕ? 500 ꯊꯦꯡꯅꯔꯦ꯫ ꯑꯗꯨ꯫ ꯑꯣ, ꯍꯧꯖꯤꯛ 509꯫ ꯃꯦꯝ, ꯊꯥꯕꯜ ꯆꯣꯡ ꯆꯠꯈ꯭ꯔꯕ? ꯐꯔꯦ, ꯐꯔꯦ, ꯑꯩꯁꯨ ꯌꯥꯎꯁꯪ ꯇꯧꯈꯤꯒꯦ꯫ ꯁꯦ, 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 ꯁꯦꯠꯂꯦ꯫ ꯁꯦ, ꯂꯤꯠꯂꯦ꯫ ꯁꯦ, ꯖꯣꯏꯄꯨꯔ ꯌꯥꯜꯂꯦ꯫ ꯖꯣꯏꯄꯨꯔ ꯍꯥꯏꯗꯥꯏꯅꯦ ꯁꯦ? ꯖꯣꯏꯄꯨꯔꯒ ꯅꯥꯈꯗꯦꯡ꯫ ꯖꯣꯏꯄꯨꯔ ꯏꯜꯂꯒ ꯊꯥꯏꯅ ꯅꯥꯈꯗꯦꯡꯒꯤ ꯆꯠꯄꯗꯣ ꯆꯠꯅꯤꯡꯉꯛꯇ꯭ꯔꯥ? ꯅꯥꯈꯗꯦꯡ꯫ ꯕꯥꯏ꯫ ꯍꯣꯔꯦꯟ ꯅꯨꯡꯗꯥꯡ ꯊꯥꯕꯜ ꯆꯠꯂꯗꯤ ꯑꯃꯨꯛ ꯂꯥꯏꯚ ꯊꯥꯔꯒꯦ꯫